2023 ꯒꯤ ꯇꯥꯡ 3ꯗ ꯊꯣꯛꯈꯤꯕ ꯃꯅꯤꯄꯨꯔꯤ ꯂꯩꯕꯥꯛꯇ ꯊꯣꯛꯈꯤꯕ ꯋꯥꯐꯝꯁꯤꯒꯤ ꯃꯥꯏꯀꯩꯗ ꯃꯅꯤꯄꯨꯔꯤ ꯃꯨꯁꯂꯤꯝ ꯄꯥꯉꯟ ꯀꯝꯃ꯭ꯌꯨꯅꯤꯇꯤ ꯑꯣꯐ ꯕꯪꯒ꯭ꯂꯥꯗꯦꯁꯀꯤ ꯃꯥꯏꯀꯩꯗꯒꯤ ꯑꯋꯥ ꯐꯣꯡꯗꯣꯛꯆꯕ ꯉꯁꯤ ꯃꯅꯤꯄꯨꯔꯗ ꯊꯣꯛꯂꯤꯕ ꯋꯥꯐꯝꯁꯤ ꯑꯩꯈꯣꯏ ꯌꯥꯝꯅ ꯕꯪꯒ꯭ꯂꯥꯗꯦꯁꯇ ꯄꯥꯡꯒꯟ ꯇꯥꯔꯤꯕ ꯃꯥꯏꯀꯩꯗꯒꯤ ꯌꯥꯝꯅ ꯅꯨꯡꯉꯥꯏꯇꯕ ꯐꯣꯡꯗꯣꯛꯆꯔꯤ ꯑꯁꯤꯒꯤ ꯃꯥꯏꯀꯩꯗ ꯃꯅꯤꯄꯨꯔꯒꯤ CM ꯁꯥꯕꯅ ꯑꯐꯕ ꯂꯝꯕꯤ ꯑꯃꯇꯪ ꯇꯧꯕꯤꯒꯅꯤ ꯍꯥꯏꯕꯁꯤ ꯑꯩꯈꯣꯏꯒꯤ ꯊꯥꯖꯕ ꯂꯩ ꯑꯗꯨꯉꯩꯗ ꯂꯩꯔꯛꯄ ꯄꯥꯜꯂꯛꯄ ꯄꯥꯟꯗ ꯁꯥꯗꯅ ꯏꯃꯥ ꯃꯅꯤꯄꯨꯔꯗ ꯄꯣꯛꯄ ꯆꯥꯁꯨ ꯃꯩꯁꯤ ꯏꯃꯥ ꯃꯅꯤꯄꯨꯔꯒꯤ ꯈꯣꯡꯅꯥꯡ ꯈꯨꯖꯦꯡ ꯆꯥꯗꯅ ꯂꯩꯕ ꯀꯥꯡꯕꯨ ꯃꯩꯁꯤꯕꯨ ꯍꯥꯟꯅ ꯃꯥꯡꯉꯩꯗ ꯂꯩꯔꯝꯕ ꯑꯗꯨꯃꯥꯏꯅ ꯃꯌꯥꯝ ꯄꯨꯟꯅ ꯂꯩꯕꯁꯤ ꯑꯩꯈꯣꯏ ꯕꯪꯒ꯭ꯂꯥꯗꯦꯁꯀꯤ ꯑꯣꯏꯅ ꯕꯪꯒ꯭ꯂꯥꯗꯦꯁꯇ ꯇꯥꯈꯤꯕ ꯃꯅꯤꯄꯨꯔꯤꯁꯤꯡ ꯏꯃꯥ ꯃꯅꯤꯄꯨꯔꯅ ꯄꯣꯛꯏ ꯍꯥꯏꯅ ꯑꯩꯈꯣꯏꯕꯨ ꯑꯇꯩ ꯂꯩꯕꯥꯛ ꯀꯥꯡꯕꯨꯅꯁꯨ ꯑꯇꯩ ꯖꯥꯇꯤ ꯒꯨꯁꯇꯤ ꯀꯥꯡꯕꯨꯅꯁꯨ ꯑꯩꯈꯣꯏꯕꯨ ꯃꯅꯤꯄꯨꯔꯤ ꯍꯥꯏꯅ ꯍꯥꯏꯕꯤ Bangladesh तारीबा मी मैतै पांगन हाइदन अखोना पंगल हाइरे मितैसु बिष्णुपुरिया हाइरोसु पांगन मणिपुरी पुनमकी माइकैदगी मणिपुर सि अखोइगे हौरकफमनि हाइना लोइना लौने अदुबु हौरकफम मणिपुरदा ngasi मै चाकपसि बांग्लादेश नतना पृथ्वी सिगी मालेम सिगी महम पुनमक्ता पांगल लाइरिबा पुनमकी थमोदे यामना सोई